ꯍꯧꯖꯤꯛꯁꯤ ꯑꯩꯈꯣꯏ ꯗꯣꯂꯥꯏ ꯊꯥꯕꯤꯗꯁꯨ ꯃꯤꯆꯝ ꯆꯪꯕ ꯃꯩꯇꯩꯁꯤꯡ ꯆꯪꯕ ꯌꯥꯔꯣꯏ ꯍꯥꯏꯕꯒꯤ ꯑꯩꯈꯣꯏ ꯀꯨꯀꯤꯁꯤꯡꯅ ꯔꯦꯂꯤ ꯆꯠꯈꯤꯕ ꯂꯩꯈ꯭ꯔꯕ ꯃꯇꯨꯡꯗ ꯑꯩꯈꯣꯏꯒꯤ ꯅꯣꯡꯁꯨꯝ ꯑꯦꯔꯤꯌꯥꯗ ꯂꯩꯔꯤꯕ ULFꯀꯤ ꯀꯦꯝꯗ ꯂꯩꯔꯤꯕ ꯂꯥꯟꯃꯤꯁꯤꯡ ꯍꯨꯟꯗꯣꯛꯈꯤꯕ ꯌꯥꯔꯣꯏ ꯍꯥꯏꯕ ꯑꯀꯟꯕ ꯈꯣꯡꯖꯪ ꯃꯌꯥꯝ ꯆꯪꯁꯤꯜꯂꯦ ꯑꯗꯨꯒꯤ ꯃꯅꯨꯡ ꯑꯩꯈꯣꯏꯒꯤ MLA ꯂꯣꯀꯦꯁꯣꯔ ꯅꯣꯡꯁꯨꯝ ꯋꯥꯊꯣꯛꯀꯤ ꯃꯇꯥꯡꯗ CMꯒ ꯎꯅꯈ꯭ꯔꯦ ꯑꯗꯨꯒ ꯆꯤꯐ ꯃꯤꯅꯤꯁꯇꯔꯅ ꯅꯣꯡꯁꯨꯝ ꯆꯤꯡꯊꯛꯇ ꯁ꯭ꯇꯦꯠ ꯐꯣꯔꯁ ꯊꯝꯒꯅꯤ ꯍꯥꯏꯔꯛꯈ꯭ꯔꯦ ꯊꯥꯖꯕ ꯄꯤꯔꯛꯈ꯭ꯔꯦ ꯍꯥꯏꯕ ꯋꯥꯐꯝꯅꯤ ꯑꯣꯖꯥ ꯂꯩꯔꯤꯕ ꯐꯤꯕꯝꯁꯤ ꯀꯃꯥꯏꯅ ꯌꯦꯡꯕꯤꯌꯨ ꯑꯣꯖꯥ ꯑꯔꯣꯏꯕ ꯑꯣꯏꯅ ꯊꯝꯕꯤꯌꯨ ꯌꯦꯡꯉꯁꯤ ꯑꯣꯖꯥ ꯃꯥꯡꯆꯥꯀꯣ ꯌꯦꯡꯉꯁꯤ ꯄ꯭ꯔꯖꯥ ꯃꯤꯌꯥꯝꯅ ꯄꯥꯝꯃꯤꯁꯤ ꯄ꯭ꯔꯖꯥ ꯃꯤꯌꯥꯝꯁꯤ ꯌꯥꯝ ꯄꯦꯅꯤꯛ ꯑꯣꯏ ꯀꯣ ꯆꯤꯡꯈꯣꯡ ꯆꯤꯡꯌꯥꯗ ꯂꯩꯔꯤꯕ ꯄ꯭ꯔꯖꯥꯁꯤꯡꯁꯤ ꯌꯥꯝ ꯋꯥꯏ ꯀꯣ ꯀꯩꯗꯧꯉꯩ ꯅꯣꯡꯃꯩ ꯀꯥꯞꯄꯛꯀꯗꯒꯦ ꯀꯩꯗꯧꯉꯩ ꯕꯣꯝ ꯀꯥꯞꯄꯛꯀꯗꯒꯦ ꯀꯩꯗꯧꯉꯩ ꯗ꯭ꯔꯣꯟ ꯄꯥꯏꯁꯤꯜꯂꯛꯀꯗꯒꯦ ꯀꯣ ꯀꯩꯗꯧꯉꯩ RDX ꯍꯥꯏꯗꯤ ꯕꯣꯝ ꯐꯨꯝꯕꯤꯔꯝꯒꯗꯒꯦ ꯄ꯭ꯂꯥꯟ ꯇꯧꯕꯤꯔꯝꯒꯗꯒꯦ ꯆꯤꯡꯅꯕ ꯑꯗꯨꯝ ꯂꯩ ꯑꯩꯈꯣꯏꯗꯀꯣ ꯆꯤꯡꯅꯕ ꯄꯦꯅꯗꯕ ꯑꯗꯨꯒꯨꯝꯕ ꯅꯨꯡꯅꯥꯡꯕ ꯃꯌꯥꯝ ꯑꯃꯇ ꯑꯩꯈꯣꯏ ꯍꯤꯡꯕ ꯄꯨꯟꯁꯤ ꯃꯍꯤꯡ ꯑꯃꯅꯦꯕꯀꯣ ꯍꯣꯏ ꯏꯝꯐꯥꯜ ꯃꯌꯣꯟꯁꯤꯗ ꯍꯤꯡꯉꯤ ꯄꯨꯟꯁꯤ ꯃꯍꯤꯡꯁꯤꯅ ꯑꯃꯅꯤ ꯀꯣ ꯁꯤꯇꯤ ꯃꯌꯣꯟꯗ ꯍꯤꯡꯉꯤ ꯄꯨꯟꯁꯤ ꯃꯍꯤꯡꯅ ꯑꯃꯅꯤ ꯑꯗꯨꯒ ꯍꯥꯏꯗꯣꯛꯈꯤꯕ ꯆꯤꯡꯈꯣꯡ ꯆꯤꯡꯌꯥꯗ ꯍꯤꯡꯉꯤ ꯄ꯭ꯔꯖꯥꯁꯤꯡꯒꯤ ꯄꯨꯟꯁꯤ ꯃꯍꯤꯡ ꯑꯃꯅꯤ ꯀꯣ ꯑꯩꯈꯣꯏꯁꯤ ꯀꯅꯥꯅ ꯉꯥꯛꯄꯤꯒꯗꯒꯦ ꯀꯅꯥꯅ ꯁꯤꯟꯕꯤꯒꯗꯒꯦ ꯍꯥꯏꯕꯁꯦ ꯑꯩꯈꯣꯏꯗ ꯌꯥꯝꯅ ꯑꯩꯈꯣꯏꯗ ꯅꯨꯡꯅꯥꯡꯕ ꯑꯗꯒꯤꯗꯤ ꯑꯩꯈꯣꯏꯗ ꯁ꯭ꯇꯦꯕꯜ ꯑꯣꯏꯗꯕ ꯍꯥꯏꯇꯥꯔꯦꯀꯣ ꯊꯃꯣꯏꯁꯦ ꯇꯅꯤꯛꯄꯒꯤ ꯁ꯭ꯇꯦꯖ ꯑꯃꯗ ꯑꯩꯈꯣꯏ ꯍꯤꯡꯕ ꯑꯗꯨꯝ ꯄꯨꯟꯁꯤ ꯃꯈꯜ ꯑꯃꯗ ꯑꯣꯏꯔꯤ ꯍꯥꯏꯇꯥꯔꯦꯀꯣ ꯑꯗꯨꯅ ꯑꯩꯈꯣꯏꯕꯨ ꯉꯥꯛꯄꯤ ꯁꯦꯟꯕꯤꯒꯗꯧꯕ ꯃꯤꯁꯤꯡꯁꯦ ꯑꯩꯈꯣꯏꯅ ꯊꯥꯖꯕ ꯃꯤ ꯀꯣ ꯑꯗꯨ ꯂꯩꯍꯟꯕꯤꯌꯨ ꯍꯥꯏꯅ ꯑꯩꯈꯣꯏꯅ ꯃꯗꯨꯗ ꯃꯤꯌꯥꯝꯗ ꯍꯥꯏꯕꯅꯦꯕꯀꯣ ꯑꯗꯨꯕꯨ ꯇꯧꯕꯇꯕꯨ ꯍꯧꯖꯤꯛ ꯂꯩꯉꯥꯛꯅ ꯍꯧꯖꯤꯛ ꯂꯩꯔꯤꯕ ꯑꯦꯔꯤꯌꯥꯗꯨ ꯑꯩꯈꯣꯏ ꯁ꯭ꯇꯦꯠ ꯐꯣꯔꯁ ꯊꯝꯅꯤ ꯍꯥꯏꯕ ꯊꯥꯖꯕ ꯄꯤꯔꯦ ꯍꯥꯏꯔꯦ ꯌꯦꯡꯉꯁꯤ ꯂꯦꯠꯁꯤ ꯀꯣ ꯂꯦꯠꯁꯤ ꯌꯦꯡꯉꯁꯤ ꯑꯩꯈꯣꯏ ꯏꯁꯝ ꯁꯝꯅ ꯃꯈꯥ ꯇꯥꯅ ꯉꯔꯥꯡꯒꯤ ꯃꯣꯏꯒꯤ ꯄ꯭ꯔꯦꯁ ꯁ꯭ꯇꯦꯠꯃꯦꯟꯗꯁꯨ ꯑꯩꯈꯣꯏ ꯑꯗꯨꯝ ꯃꯣꯏꯒꯤ ꯈꯨꯟꯗꯨꯒꯤ ꯀꯣ ꯑꯩꯈꯣꯏ ꯀꯃꯤꯇꯤꯒꯤ ꯀꯟꯚꯦꯅꯔ ꯋꯥꯔꯤꯕ ꯂꯣꯀꯦꯜ ꯂꯤꯗꯔꯁ ꯃꯌꯥꯝ ꯐꯣꯡꯗꯣꯛꯄ ꯑꯩꯈꯣꯏ ꯎꯖꯔꯦ ꯀꯣ ꯃꯈꯥ ꯇꯥꯅ ꯑꯃꯨꯛ ꯍꯟꯅ ꯅꯣꯡꯃꯩ ꯀꯥꯞꯍꯜꯂꯔꯣꯏ ꯑꯃꯨꯛ ꯍꯟꯅ ꯅꯣꯡꯃꯩ ꯈꯣꯟꯊꯣꯛꯍꯜꯂꯣꯏ ꯍꯥꯏꯕ ꯊꯥꯖꯕ ꯄꯤ ꯀꯥꯏꯅ ꯑꯗꯨꯝ ꯍꯥꯏꯀꯣ ꯑꯗꯣ ꯌꯦꯡ ꯇꯥꯔꯦꯗꯅ ꯀꯩꯅꯣ ꯑꯣꯖꯥ ꯃꯥꯡꯆꯥ ꯑꯗꯨꯅ ꯑꯩꯈꯣꯏꯅ ꯍꯤꯡꯉꯤ ꯄꯨꯟꯁꯤ ꯃꯍꯤꯡꯁꯦ ꯑꯩꯈꯣꯏ ꯑꯩꯅ ꯃꯃꯥꯡꯗꯁꯨ ꯍꯥꯏꯖꯈꯤꯕꯗ ꯑꯩꯈꯣꯏꯅ ꯍꯤꯡꯉꯤ ꯄꯨꯟꯁꯤ ꯃꯍꯤꯡꯁꯦ ꯗꯥꯎꯗ ꯍꯤꯡꯕꯅꯤ ꯀꯣ ꯗꯥꯎꯗ ꯍꯤꯡꯉꯤꯕꯅꯤ ꯑꯗꯨꯗ ꯈꯨꯟꯗꯥꯕꯤꯔꯤ ꯄ꯭ꯔꯖꯥ ꯏꯄꯥ ꯏꯆꯤꯟ ꯏꯅꯥꯎ ꯃꯌꯥꯝꯁꯤꯡꯗꯣ ꯑꯁꯣꯏ ꯑꯉꯥꯝ ꯌꯥꯎꯗꯕ ꯑꯗꯒꯤꯗꯤ ꯉꯁꯥꯏ ꯆꯦꯛꯁꯤꯟꯅ ꯂꯩꯕꯤꯕ ꯀꯣ ꯍꯥꯏꯗꯤ ꯐꯠꯇ꯭ꯔꯕ ꯑꯗꯨꯒꯨꯝꯕ ꯀꯨꯀꯤ ꯇꯦꯔꯣꯔꯤꯁꯁꯤꯡ ꯗ꯭ꯔꯒ ꯃꯥꯐꯤꯌꯥꯁꯤꯡꯒꯤ ꯑꯣꯏꯕ ꯃꯈꯨꯠꯇꯒꯤ ꯑꯩꯈꯣꯏ ꯍꯤꯡꯖꯅꯕ ꯀꯟꯖꯅꯕꯒꯤꯗꯃꯛꯇ ꯑꯩꯈꯣꯏ ꯀꯩꯗꯧꯃꯤꯟꯅꯁꯤꯒꯦ ꯑꯩꯈꯣꯏ ꯀꯨꯞꯅ ꯁꯦꯟꯅꯖꯕ ꯀꯣ ꯑꯗꯨꯝ ꯇꯧꯕ ꯎꯄꯥꯏ ꯂꯩꯇꯦ ꯊꯝꯕꯤꯔꯅꯤ ꯍꯥꯏꯕꯅꯤ ꯊꯝꯕꯤꯔꯁꯅꯨ ꯀꯣ ꯇꯧꯅꯤꯡꯕ ꯃꯣꯏ ꯒꯣꯔꯃꯦꯟ ꯇꯧꯅꯤꯡꯕ ꯊꯝꯖꯔꯁꯅꯨ ꯀꯣ ꯒꯣꯔꯃꯦꯟ ꯇꯧꯅꯤꯡꯕ ꯇꯧꯖꯔꯁꯅꯨ ꯀꯣ ꯑꯗꯨꯕꯨ ꯑꯩꯈꯣꯏꯅ ꯑꯃꯨꯛꯇꯪ ꯔꯤꯀꯣꯜ ꯇꯧꯖꯅꯤꯡꯉꯤꯁꯤ ꯍꯧꯈꯤꯕ ꯃꯃꯥꯡꯒꯤ ꯋꯥꯔꯤ ꯃꯌꯥꯝ ꯅꯤꯡꯁꯤꯡꯖꯔꯀꯥꯟꯗ ꯊꯣꯛꯈꯤꯕ ꯊꯧꯗꯣꯛ ꯋꯥꯊꯣꯛꯁꯤꯡꯗꯨꯒꯤ ꯑꯃꯨꯛ ꯅꯤꯡꯁꯤꯡꯖꯔꯀꯥꯟꯗ ꯀꯣ ꯈꯨꯟꯗ ꯂꯝꯍꯦꯟ ꯇꯨꯍꯦꯟꯕ ꯀꯨꯀꯤ ꯇꯦꯔꯣꯔꯤꯁꯁꯤꯡꯅ ꯅꯣꯡꯃꯩ ꯀꯥꯞꯊꯔꯛꯑꯦ ꯑꯈꯪ ꯑꯍꯩ ꯅꯣꯡꯃꯩ ꯀꯥꯞꯊꯔꯛꯑꯦꯅ ꯍꯥꯏꯕ ꯍꯦꯛ ꯇꯥꯕꯒ ꯁ꯭ꯇꯦꯠ ꯐꯣꯔꯁꯅ ꯃꯗꯨ ꯀꯟꯖꯅꯕꯒꯤꯗꯃꯛꯇ ꯒꯥꯔꯤ ꯊꯧꯖꯤꯟꯕ ꯃꯇꯝꯗ ꯀꯦꯁꯄꯔꯅ ꯂꯝꯕꯤ ꯐꯩꯅ ꯊꯠꯆꯜꯂꯒ ꯁ꯭ꯇꯦꯠ ꯐꯣꯔꯁ ꯆꯪꯍꯟꯈꯤꯗꯕꯒꯤ ꯋꯥꯊꯣꯛ ꯃꯌꯥꯝ ꯑꯩꯈꯣꯏ ꯂꯩꯈ꯭ꯔꯦꯀꯣ ꯁꯤ ꯑꯩꯅ ꯍꯥꯏꯖꯕ ꯅꯠꯆꯗꯦꯀꯣ ꯑꯩꯅ ꯍꯥꯏꯖꯕ ꯅꯠꯆꯗꯦ ꯃꯁꯤ ꯃꯃꯥꯡꯗ ꯚꯤꯗꯤꯑꯣ ꯎꯈꯤꯕ ꯃꯌꯥꯝꯗꯨꯅꯤꯀꯣ ꯁ꯭ꯇꯦꯠ ꯐꯣꯔꯁ ꯆꯪꯕ ꯃꯇꯝꯗ ꯁ꯭ꯇꯦꯠ ꯐꯣꯔꯁ ꯆꯪꯍꯟꯗꯅ ꯀꯦꯁꯄꯔ ꯊꯠꯆꯜꯂꯒ ꯊꯝꯈꯤꯕꯒꯤ ꯋꯥꯊꯣꯛ ꯃꯌꯥꯝ ꯑꯩꯈꯣꯏ ꯚꯤꯗꯤꯑꯣ ꯚꯥꯏꯔꯦꯜ ꯑꯣꯏꯕ ꯃꯌꯥꯝ ꯎꯔꯦꯀꯣ ꯑꯗꯨꯅ ꯁ꯭ꯇꯦꯠ ꯐꯣꯔꯁꯇ प्रजासिनु करनबी दम कदाय बाद फ्री हैंड थागा दगे हाबे दुमदे दम हंग क्वेश्चन दे लई को मखुत पुनबिदुरिबरा देन केदौदुइ नो हाबे क्वेश्चन दे दम लई अन हजि बावदे लई फिल्म जि मणिपुर की इशू जे लोशन फोन मतम द स्टेट फोर्सिंग द हेड होबदे ngasi फाव द फ्री हैंड स्टेट फोर्स द थारक तबगी ममी दम खे उइदना को प्रमाणे हाउ किबन लान मयाम निंजे तौखिब लान मयाम निंजे एखोय कराइनी स्टेट फोर्स ना सगी करियनो उरिबनो कोइना पामजरी स्टेट फोर्स हाबसिदी अखोई पुनमकिनी नोइनमकिनी नत्रा लोइनमकिनी अमदसु मंगाय तबुतबु मखुत नोंगै पाइरगा मखुत नोंगै फव पाइरगा टेररगी थबक तौरिबा दुगुंबा लमहेन तुयन बसिन मिचम हापर लाखु मतमदा को मिचम हापर लाखु मतमदा ngakthokpa yaranabagi damak ko ngakthokpa yaranabagi damak laibiri poto tobiyu habaduni khoi thamjari posasi ko aduna ikoi thajabase khangde kana thal dong khoju kana saltre ko aduna isabu kanjanaba isabu ngakthokjanaba ko mi phataba me ang isabu hingna hona jabar khoi upai laite aduna laibiri badugumba ngasagi khogi awang magi hetare ko ipai sa sinong mayam singdo ikoi yam kupna ikoi mi kupna hom singna laibira kanda ikoi tumba saba dagi den ngamjaba mate khoi cooperation pinra hetare pramani ko khoi nomodu su yaujage ko khoi nomodu su yaujage aduna ikoi kupsian senara kanda ikoi horiba naha mayam isi isen mayam dagi laibiri badugumba khundabi mayam ndo ikoi asungam yaudana bidamak ikoi isana isabu ikoi senajaba natano pai lai tai homja hai thamjagi